Hai mayam, ꯑꯍꯥꯟꯕꯗ ꯃꯌꯥꯝ ꯄꯨꯝꯅꯃꯛꯄꯨ ꯇꯔꯥꯝꯅ ꯈꯨꯔꯨꯝꯖꯔꯤ ꯑꯥꯔꯖꯦ ꯃꯩꯇꯩ ꯃꯥꯏꯀꯩꯗꯒꯤ ꯃꯌꯥꯝ ꯃꯅꯤꯄꯨꯔꯗ ꯊꯣꯛꯈꯤꯕ ꯊꯧꯗꯣꯛꯁꯦ ꯃꯌꯥꯝ ꯊꯤꯅ ꯅꯨꯡꯉꯥꯏꯇꯦ ꯍꯥꯏꯇꯥꯔꯦ ꯀꯔꯤ ꯍꯥꯏꯅꯤ ꯃꯌꯥꯝ ꯂꯩꯕ ꯉꯝꯗ꯭ꯔꯦꯕ ꯊꯃꯣꯏꯁꯤꯅ ꯌꯥꯝ ꯌꯦꯡꯕꯗ ꯌꯥꯝꯅ ꯅꯨꯡꯉꯥꯏꯇꯕ ꯐꯤꯜ ꯑꯃ ꯑꯣꯏꯔꯦꯕ ꯁꯨꯃꯥꯏꯅ ꯑꯩꯒꯤ ꯏꯆꯤꯟ ꯏꯅꯥꯎ ꯃꯅꯤꯄꯨꯔꯒꯤ ꯏꯆꯤꯟ ꯏꯅꯥꯎ ꯃꯌꯥꯝꯅ ꯁꯨꯃꯥꯏꯅ ꯀꯌꯥꯝ ꯋꯥꯔꯝꯒꯅꯤ ꯍꯥꯏꯗꯣ ꯌꯨꯝ ꯊꯥꯗꯣꯛꯑꯒ ꯌꯨꯝ ꯃꯩ ꯊꯥꯈꯤꯕ ꯌꯨꯝ ꯊꯥꯗꯣꯛꯑꯒ ꯏꯃꯥ ꯏꯕꯟ ꯏꯆꯥꯗꯣ ꯀꯣꯜꯂꯒ ꯄꯨꯔꯛꯑꯒ ꯆꯦꯟꯕꯗꯣ ꯃꯌꯥꯝ ꯎꯕꯗ ꯌꯥꯝ ꯊꯤꯅ ꯊꯃꯣꯏꯁꯦ ꯅꯨꯡꯉꯥꯏꯇꯦ ꯀꯔꯤ ꯍꯥꯏꯅꯤ ꯑꯩꯃꯁꯨ ꯀꯔꯤ ꯁꯨꯃꯥꯏꯅ ꯉꯁꯤ ꯐꯤꯕꯝ ꯑꯃ ꯑꯣꯏꯔꯝꯃꯗꯤ ꯑꯩꯁꯨ ꯀꯌꯥꯝ ꯅꯨꯡꯉꯥꯏꯔꯣꯏ ꯍꯥꯏꯗꯣ ꯏꯁꯥꯅ ꯁꯤꯈꯩ ꯌꯦꯡꯕꯗ ꯈꯪꯉꯦꯕ ꯁꯨꯃꯥꯏꯅ ꯀꯌꯥꯝ ꯅꯨꯡꯉꯥꯏꯔꯝꯃꯣꯏ ꯍꯥꯏꯗꯣ ꯃꯣꯏ ꯁꯨꯃꯥꯏꯅ ꯉꯁꯤ ꯁꯤ ꯊꯧꯗꯣꯛꯁꯦ ꯊꯣꯛꯈꯤꯕꯁꯦ ꯌꯥꯝ ꯅꯨꯡꯉꯥꯏꯇꯦ ꯑꯗꯨꯕꯨ ꯑꯩꯈꯣꯏ ꯀꯁꯥꯔꯗꯒꯤ ꯑꯩꯈꯣꯏ ꯁꯤꯜꯆꯔ ꯃꯥꯒꯩ ꯑꯩꯈꯣꯏ ꯑꯁꯥꯝ ꯇ꯭ꯔꯤꯄꯨꯔꯥ ꯃꯥꯒꯩꯗꯤ ꯑꯩꯈꯣꯏ ꯃꯤꯇꯩ ꯃꯌꯥꯝ ꯂꯩꯔꯤ ꯑꯗꯨ ꯃꯌꯥꯝ ꯑꯩꯈꯣꯏꯒꯤꯁꯨ ꯄ꯭ꯔꯣꯇꯦꯁ ꯇꯧꯖꯔꯤ ꯑꯩꯈꯣꯏ ꯃꯅꯤꯄꯨꯔꯒꯤ ꯀꯔꯤ ꯍꯥꯏ ꯏꯆꯤꯟ ꯏꯅꯥꯎꯒꯤꯗꯃꯛꯇ ꯑꯩꯈꯣꯏ ꯑꯉꯝꯕ ꯑꯩꯈꯣꯏ ꯁꯨꯃꯥꯏꯅ ꯁꯤꯈꯩꯁꯦ ꯄ꯭ꯔꯣꯇꯦꯁ ꯇꯧꯖꯔꯤ ꯃꯌꯥꯝ ꯏꯆꯤꯟ ꯏꯅꯥꯎ ꯃꯅꯤꯄꯨꯔꯤ ꯏꯆꯤꯟ ꯏꯅꯥꯎꯕꯨ ꯊꯃꯣꯏꯗ ꯀꯔꯤ ꯍꯥꯏ ꯁꯣꯟꯊꯕꯤꯅꯨ ꯃꯌꯥꯝ ꯑꯩꯈꯣꯏꯁꯨ ꯂꯩꯔꯤ ꯃꯌꯥꯝꯒꯤ ꯀꯔꯤ ꯃꯅꯤꯄꯨꯔꯒꯤ ꯏꯆꯤꯟ ꯏꯅꯥꯎꯒꯤꯗꯃꯛꯇ ꯑꯩꯈꯣꯏꯁꯨ ꯃꯌꯥꯝ ꯁꯞꯄꯣꯔꯠ ꯑꯩꯈꯣꯏꯁꯤꯒ ꯑꯩꯅ ꯀꯔꯤ ꯃꯤꯇꯩ ꯑꯃ ꯑꯣꯏꯖꯕꯅꯤꯅ ꯑꯩꯈꯣꯏꯁꯨ ꯑꯉꯝꯕ ꯁꯔꯨꯛ ꯌꯥꯖꯔꯤ ꯃꯌꯥꯝ ꯑꯩꯈꯣꯏꯁꯨ ꯁꯨꯃꯥꯏꯅ ꯁꯞꯄꯣꯔꯠ ꯇꯧꯖꯔꯤ ꯑꯗꯨꯕꯨ ꯃꯌꯥꯝ ꯊꯣꯛꯏ ꯊꯧꯗꯣꯛꯁꯦ ꯃꯌꯥꯝ ꯌꯥꯝ ꯆꯥꯡꯅ ꯏꯪꯕ ꯑꯣꯏꯒꯁꯅꯨ ꯑꯩꯈꯣꯏ ꯃꯅꯤꯄꯨꯔꯗ ꯁꯨꯃꯥꯏꯅ ꯂꯥꯟ ꯀꯗꯥꯏ ꯑꯣꯏꯕꯁꯦ ꯁꯨꯃꯥꯏꯅ ꯈꯠꯅ ꯆꯩꯅ ꯇꯧꯕꯁꯦ ꯌꯥꯝ ꯊꯤꯅ ꯅꯨꯡꯉꯥꯏꯇꯔꯦ ꯍꯥꯏꯇꯥꯔꯦ ꯃꯊꯪꯗ ꯁꯨꯃꯥꯏꯅ ꯊꯧꯗꯣꯛ ꯊꯣꯛꯇꯕ ꯁꯨꯃꯥꯏꯅ ꯑꯣꯏꯗꯕ ꯁꯨꯃꯥꯏꯅ ꯍꯔꯥꯎ ꯅꯨꯡꯉꯥꯏꯅ ꯂꯩꯕꯁꯦ ꯑꯗꯨ ꯄꯥꯝꯖꯩ ꯃꯌꯥꯝ ꯁꯨꯃꯥꯏꯅ ꯍꯔꯥꯎ ꯀꯨꯝꯍꯩ ꯅꯨꯡꯉꯥꯏꯅ ꯂꯩꯕꯁꯦ ꯑꯣꯏꯖꯁꯤ ꯃꯌꯥꯝ ꯑꯩꯈꯣꯏꯁꯨ ꯁꯨꯃꯥꯏꯅ ꯍꯔꯥꯎ ꯀꯨꯝꯍꯩ ꯂꯩꯕ ꯑꯃ ꯐꯩ ꯍꯥꯏꯅ ꯈꯜꯂꯤ ꯑꯗꯨꯒ ꯍꯠꯄ ꯆꯥꯎꯔꯁꯨ ꯃꯌꯥꯝ ꯉꯥꯛꯄꯤꯅꯤ ꯍꯥꯏꯅ ꯈꯟꯖꯩ ꯃꯌꯥꯝ ꯑꯩꯗꯤ ꯃꯤꯇꯩꯔꯣꯟꯁꯨ ꯌꯥꯝꯅ ꯁꯨꯗꯕꯅꯤꯅ ꯃꯌꯥꯝ ꯑꯩꯁꯨ ꯀꯗꯥꯏ ꯑꯉꯝꯕ ꯑꯩꯅ ꯀꯔꯤ ꯉꯝꯕꯗꯣ ꯑꯗꯨ ꯃꯌꯥꯝ ꯍꯥꯏꯖꯕꯅꯤ ꯃꯌꯥꯝꯗꯤ ꯑꯗꯨꯒ ꯃꯌꯥꯝ ꯋꯥꯔꯧꯒꯅꯨ ꯑꯩꯒꯤ ꯁꯣꯏꯕ ꯌꯥꯎꯔꯁꯨ ꯃꯌꯥꯝꯅ ꯉꯥꯛꯄꯤꯅꯤꯅꯤ ꯍꯥꯏꯅ ꯃꯌꯥꯝꯗ ꯔꯤꯀ꯭ꯋꯦꯁ ꯇꯧꯖꯔꯤ ꯑꯗꯨꯒ ꯃꯌꯥꯝ ꯃꯅꯤꯄꯨꯔꯗ ꯍꯟꯗꯛ ꯑꯣꯏꯔꯤꯁꯦ ꯁꯨꯃꯥꯏꯅ ꯃꯌꯥꯝ ꯃꯅꯤꯄꯨꯔꯒꯤꯗꯃꯛꯇ ꯑꯩꯈꯣꯏ ꯃꯌꯥꯝ ꯀꯁꯥꯔ ꯃꯥꯒꯩ ꯃꯌꯥꯝ ꯑꯁꯥꯝ ꯃꯥꯒꯩꯗꯤ ꯃꯌꯥꯝ ꯄ꯭ꯔꯦ ꯇꯧꯖꯔꯤ ꯃꯅꯤꯄꯨꯔꯗ ꯁꯨꯃꯥꯏꯅ ꯑꯇꯩ ꯆꯥꯡꯅ ꯀꯔꯤ ꯁꯤꯁꯦ ꯂꯣꯏꯁꯤꯟꯕ ꯑꯣꯏꯁꯅꯨ ꯍꯥꯏꯅ ꯑꯗꯨꯃꯥꯏꯅ ꯌꯥꯝ ꯄ꯭ꯔꯦ ꯇꯧꯖꯔꯤ ꯑꯩꯈꯣꯏ ꯑꯁꯥꯝ ꯃꯥꯒꯩꯗꯒꯤ ꯃꯌꯥꯝ ꯃꯤꯇꯩ ꯃꯅꯤꯄꯨꯔ ꯑꯩꯈꯣꯏ ꯏꯃꯥ ꯂꯩꯕꯥꯛꯁꯤꯕꯨ ꯃꯌꯥꯝ ꯑꯁꯨꯃꯥꯏꯅ ꯄ꯭ꯔꯦ ꯇꯧꯖꯔꯤ ꯃꯌꯥꯝ ꯌꯥꯝ ꯊꯤꯅ ꯑꯁꯤꯁꯦ ꯂꯣꯏꯁꯤꯜꯂꯁꯤ ꯍꯥꯏꯅ ꯌꯥꯝ ꯁꯨꯃꯥꯏꯅ ꯃꯈꯥ ꯇꯥꯔꯁꯤ ꯁꯨꯃꯥꯏꯅ ꯃꯈꯥ ꯇꯥꯕꯁꯤ ꯌꯥꯝ ꯐꯠꯇꯕ ꯍꯥꯏꯇꯥꯔꯦ ꯃꯌꯥꯝ ꯁꯨꯃꯥꯏꯅ ꯑꯗꯨ ꯃꯌꯥꯝ ꯑꯉꯝꯕ ꯑꯩꯈꯣꯏꯅ ꯁꯨꯃꯥꯏꯅ ꯁꯞꯄꯣꯔꯠ ꯇꯧꯖꯔꯤ ꯑꯗꯨ ꯃꯌꯥꯝ ꯁꯨꯃꯥꯏꯅ ꯃꯊꯪꯗ ꯁꯨꯃꯥꯏꯅ ꯑꯣꯏꯗꯕ ꯑꯩꯈꯣꯏꯁꯨ ꯁꯨꯃꯥꯏꯅ ꯄꯥꯝꯃꯤ ꯑꯩꯈꯣꯏ ꯄꯨꯟꯅ ꯍꯤꯡꯅꯕ ꯄꯨꯟꯅ ꯂꯩꯖꯕꯁꯦ ꯃꯌꯥꯝ ꯑꯗꯨꯝ ꯌꯥꯝꯅ ꯅꯨꯡꯉꯥꯏꯕ ꯑꯃꯅꯤ ꯃꯌꯥꯝꯁꯤꯅ ꯑꯗꯨꯒꯤ ꯃꯌꯥꯝ ꯃꯊꯪ ꯁꯤ ꯍꯥꯏꯔ ꯃꯌꯥꯝ ꯚꯤꯗꯤꯑꯣꯁꯤ ꯁꯦꯡꯅ ꯂꯣꯏꯁꯤꯜꯂꯒꯦ ꯃꯌꯥꯝ ꯃꯊꯪ ꯚꯤꯗꯤꯑꯣꯗ ꯃꯌꯥꯝ ꯃꯐꯝ ꯐꯪꯅꯔꯁꯤ ꯑꯗꯨꯗꯤ ꯉꯁꯤꯗꯃꯛꯇ ꯃꯌꯥꯝ ꯀꯥꯏꯅꯔꯒꯦ ꯕꯥꯏ ꯕꯥꯏ